ꯌꯦꯡꯕꯤꯔꯤ ꯃꯌꯥꯝꯕꯨ ꯑꯃꯨꯛꯇ ꯂꯤꯇꯔꯁ ꯃꯨꯛꯕꯥꯡꯅ ꯄꯨꯟꯅ ꯈꯣꯏꯔꯝꯖꯔꯤ ꯃꯌꯥꯝ ꯉꯁꯤꯗꯤ ꯃꯌꯥꯝꯅ ꯆꯝꯊꯣꯡ ꯄꯨꯕꯤꯌꯨ ꯍꯥꯏꯕꯗꯣ ꯆꯝꯊꯣꯡ ꯄꯨꯖꯔꯛꯑꯦ ꯑꯗ ꯉꯥꯔꯧ ꯑꯣꯏꯅ ꯌꯦꯟ ꯀꯪꯅ ꯉꯧꯕ ꯑꯃ ꯂꯩꯔꯦꯀꯣ ꯁꯤꯡꯖꯨ ꯑꯃ ꯂꯩꯔꯦ ꯆꯝꯐꯨꯠ ꯂꯩꯔꯦ ꯑꯗꯨꯗꯤ ꯌꯥꯝ ꯀꯨꯏꯅ ꯉꯥꯡꯗꯕꯤꯗ ꯆꯥꯕꯁꯦ ꯍꯧꯅꯕ ꯇꯧꯔꯁꯤ ꯃꯌꯥꯝ ꯆꯥꯛ ꯆꯥꯒꯦ 좀 동전 봐야게. 산지가 전통이가 더 보시기 맛있는 야를 먹는데. 싱주이 맞추고 해야 돼. 어머, 그냥 또. Mapang. Makan.
ꯅꯍꯥꯟꯅ ꯆꯥꯒꯦ ꯈꯟꯖꯕ ꯆꯥꯛꯁꯦ ꯐꯟ ꯆꯣꯡꯕ ꯆꯥꯛ ꯑꯣꯏꯕꯅꯤꯅ ꯈꯨꯠꯇꯤꯁꯨ ꯁ꯭ꯋꯥꯏ ꯂꯥꯎ ꯇꯥꯈꯤꯅꯤ ꯐꯟ ꯆꯣꯡ ꯂꯩꯌꯦꯕ
ꯃꯌꯥꯝ ꯑꯗꯨꯗꯤ ꯆꯥꯕꯁꯨ ꯂꯣꯏꯅ ꯚꯤꯗꯤꯑꯣ ꯁꯥꯖꯅ ꯇꯧꯔꯒꯦ ꯃꯊꯪ ꯚꯤꯗꯤꯑꯣ ꯉꯥꯏꯕꯤꯌꯣ ꯃꯌꯥꯝ ꯕꯥꯏ ꯕꯥꯏ